ꯑꯍꯥꯟꯕꯗ ꯃꯔꯨꯑꯣꯏꯕ ꯄꯥꯎ ꯑꯃ ꯑꯞꯗꯦꯠ ꯊꯝꯖꯒꯦ꯫ ꯐꯦꯁꯕꯨꯛꯇ ꯑꯔꯥꯟꯕ ꯄꯥꯎ ꯊꯥꯒꯠꯂꯨꯕ ꯃꯤꯑꯣꯏ ꯑꯃ ꯄꯨꯂꯤꯁꯅ ꯐꯥꯔꯦ꯫ ꯑꯔꯥꯟꯕ ꯄꯥꯎ ꯐꯦꯁꯕꯨꯛꯇ ꯊꯥꯒꯠꯇꯨꯅ ꯃꯤꯌꯥꯝꯗ ꯃꯤꯄꯥꯏꯕ ꯄꯣꯛꯍꯟꯕ ꯑꯃꯗꯤ ꯀꯝꯃꯨꯅꯤꯇꯤ ꯑꯃ ꯑꯃꯒꯒꯤ ꯃꯔꯛꯇ ꯄꯥꯝꯗꯕ ꯊꯧꯗꯣꯛ ꯊꯣꯛꯍꯟꯅꯕ ꯍꯣꯠꯅꯔꯝꯕ ꯃꯤꯑꯣꯏ ꯑꯃ ꯉꯔꯥꯡ ꯅꯨꯃꯤꯗꯥꯡ ꯑꯊꯦꯡꯕꯗ ꯄꯣꯔꯣꯝꯄꯥꯠ ꯄꯨꯂꯤꯁꯅ ꯐꯥꯔꯦ ꯍꯥꯏꯔꯤ꯫ ꯄꯨꯂꯤꯁꯇꯒꯤ ꯐꯪꯕ ꯄꯥꯎ ꯑꯁꯤꯅ ꯍꯥꯏꯔꯤꯕꯗꯤ ꯐꯥꯔꯕ ꯃꯤꯑꯣꯏ ꯑꯁꯤꯒꯤ ꯃꯃꯤꯡ ꯃꯣꯏꯔꯥꯡꯊꯦꯝ ꯁꯟꯖꯤꯠ, ꯆꯍꯤ 37, ꯑꯄꯣꯛꯄꯒꯤ ꯃꯤꯡ M Surendra Kumar Singh ꯀꯧꯏ, ꯕ꯭ꯔꯍꯃꯄꯨꯔ ꯕꯩꯒ꯭ꯌꯥꯄꯇꯤ ꯂꯩꯀꯥꯏ, ꯏꯝꯐꯥꯜ ꯏꯁꯇꯒꯤꯅꯤ꯫ ꯐꯥꯔꯕ ꯃꯤꯑꯣꯏ ꯑꯁꯤ ꯉꯁꯤ ꯃꯔꯤ ꯂꯩꯅꯕ ꯀꯣꯔꯠꯇ ꯄꯨꯊꯣꯛꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯁꯦꯛꯃꯥꯏ ꯂꯥꯜꯂꯒ ꯈꯣꯡꯅ ꯆꯠꯅꯕ ꯍꯣꯠꯅꯕ ꯋꯥꯈꯜ ꯃꯥꯟꯅꯗ꯭ꯔꯕ ꯃꯤꯑꯣꯏ ꯑꯃ ꯄꯨꯂꯤꯁꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦ꯫ ꯉꯔꯥꯡ ꯅꯨꯃꯤꯗꯥꯡ ꯄꯨꯡ 9ꯒ ꯃꯤꯅꯤꯠ 20 ꯔꯣꯝ ꯇꯥꯕ ꯃꯇꯝꯗ ꯁꯦꯛꯃꯥꯏ ꯂꯥꯜꯂꯒ ꯈꯣꯡꯅ ꯆꯠꯅꯕ ꯍꯣꯠꯅꯔꯝꯕ ꯋꯥꯈꯜ ꯃꯤꯃꯥꯟꯅꯗ꯭ꯔꯕ ꯃꯤꯑꯣꯏ ꯑꯃ 154ꯁꯨꯕ CRPFꯀꯤ ꯀꯥꯡꯕꯨ ꯑꯃꯗꯤ ꯁꯦꯛꯃꯥꯏ ꯄꯨꯂꯤꯁ ꯁ꯭ꯇꯦꯁꯟꯒꯤ OCꯅ ꯊꯦꯡꯅꯕꯗꯒꯤ ꯌꯨꯝꯒꯤ ꯃꯤꯑꯣꯏꯁꯤꯡꯗ ꯇꯦꯛꯇ ꯀꯥꯏꯗꯅ ꯈꯨꯠꯁꯤꯟꯅꯈ꯭ꯔꯦ ꯍꯥꯏꯔꯤ꯫ ꯏꯃꯨꯡꯒꯤ ꯃꯤꯑꯣꯏꯁꯤꯡꯗ ꯈꯨꯠꯁꯤꯟꯅꯈ꯭ꯔꯕ ꯃꯤꯑꯣꯏ ꯑꯁꯤꯒꯤ ꯃꯃꯤꯡ ꯆꯤꯡꯈꯥꯝ ꯁꯨꯁꯤꯟꯗ꯭ꯔꯣ, ꯆꯍꯤ 46, ꯑꯄꯣꯛꯄ ꯂꯩꯈꯤꯗ꯭ꯔꯕ ꯒꯨꯅꯤꯟꯗ꯭ꯔꯣ ꯀꯧꯏ꯫ ꯈꯥꯕꯝ ꯃꯈꯥ ꯂꯩꯀꯥꯏꯗꯒꯤꯅꯤ ꯍꯥꯏꯔꯤ꯫ ꯄꯨꯂꯤꯁꯅ ꯑꯆꯝꯕ ꯋꯥꯍꯪ ꯄꯥꯎꯍꯪ ꯆꯠꯊꯕꯗ ꯃꯍꯥꯛ ꯁꯦꯛꯃꯥꯏ ꯂꯥꯜꯂꯒ ꯈꯣꯡꯅ ꯑꯁꯥꯝꯒꯤ ꯇꯤꯟꯁꯨꯀꯤꯌꯥ ꯐꯥꯎꯕ ꯆꯠꯀꯅꯤ ꯍꯥꯏꯅ ꯐꯣꯡꯗꯣꯔꯛꯄꯗꯒꯤ ꯋꯥꯈꯜ ꯃꯤꯃꯥꯟꯅꯗ꯭ꯔꯕ ꯃꯤꯑꯣꯏ ꯑꯃꯅꯤ ꯍꯥꯏꯕ ꯈꯪꯕ ꯉꯝꯈꯤ꯫ ꯃꯁꯤꯒꯤ ꯃꯇꯨꯡꯗ ꯁꯦꯛꯃꯥꯏ ꯄꯨꯂꯤꯁ ꯁ꯭ꯇꯦꯁꯟꯒꯤ OCꯅ ꯃꯤꯑꯣꯏ ꯑꯁꯤꯒꯤ ꯃꯌꯥꯝꯕ ꯆꯤꯡꯈꯥꯝ ꯒꯨꯅꯤꯟꯆꯟꯗ꯭ꯔꯗ ꯄꯥꯎ ꯄꯤꯔꯕ ꯃꯇꯨꯡꯗ ꯃꯌꯥꯝꯕ ꯑꯁꯤ ꯄꯨꯂꯤꯁ ꯁ꯭ꯇꯦꯁꯟꯗ ꯈꯨꯗꯛꯇ ꯂꯥꯛꯇꯨꯅ ꯈꯨꯠꯁꯤꯟꯅꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯗꯣꯡꯖꯥꯂꯤꯌꯥꯟ ꯁꯤꯝꯇꯦꯒꯤ ꯌꯨꯝꯗ ꯅꯣꯡꯃꯩ ꯀꯥꯞꯁꯤꯜꯂꯝꯕꯒꯤ ꯊꯧꯑꯣꯡꯕꯨ ITLFꯅ ꯌꯥꯅꯤꯡꯗꯕ ꯐꯣꯡꯗꯣꯔꯛꯂꯤ꯫ ꯍꯧꯈꯤꯕ ꯗꯤꯁꯦꯝꯕꯔ 1ꯒꯤ ꯅꯨꯃꯤꯗꯥꯡꯗ ꯁꯤꯝꯇꯦ ꯇ꯭ꯔꯥꯏꯕ ꯀꯥꯎꯟꯁꯤꯜ ꯑꯦꯟ ꯃꯦꯝꯕꯔꯒꯤ ꯄ꯭ꯔꯁꯤꯗꯦꯟꯠ B ꯗꯣꯡꯖꯥꯂꯤꯌꯥꯟ ꯁꯤꯝꯇꯦꯒꯤ ꯌꯨꯝꯒꯤ ꯃꯃꯥꯡꯗ ꯁꯛꯈꯪꯗꯕꯁꯤꯡꯅ ꯅꯣꯡꯃꯩ ꯔꯥꯎꯟ ꯑꯅꯤꯔꯛ ꯀꯥꯞꯂꯝꯕ ꯌꯨꯝ ꯃꯅꯨꯡꯗ ꯆꯪꯗꯨꯅ ꯀꯤꯡꯍꯦꯟ ꯈꯪꯍꯟꯕꯒꯤ ꯊꯧꯑꯣꯡꯕꯨ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯀꯤ ꯄ꯭ꯔꯁꯤꯗꯦꯟꯇꯦꯜ ꯀꯥꯎꯟꯁꯤꯜꯅ ꯌꯥꯝꯅ ꯀꯟꯅ ꯌꯥꯅꯤꯡꯗꯕ ꯐꯣꯡꯗꯣꯔꯛꯂꯤ꯫ ꯑꯗꯨꯒ ꯃꯊꯪꯒꯤ ꯑꯞꯗꯦꯠ ꯑꯁꯤꯅ ꯀꯧꯒ꯭ꯔꯨꯛꯇ ꯑꯁꯥꯝ ꯔꯥꯏꯐꯜꯁ, CRPF ꯑꯃꯗꯤ ꯃꯩꯔꯥ ꯄꯥꯏꯕꯁꯤꯡꯒ ꯆꯥꯎꯅ ꯃꯨꯛꯅꯕ ꯊꯣꯛꯈ꯭ꯔꯦ꯫ ꯉꯔꯥꯡ ꯅꯨꯃꯤꯗꯥꯡ ꯋꯥꯏꯔꯝ ꯏꯈꯪ ꯈꯪꯍꯧꯗꯅ ꯃꯁꯤꯡ ꯌꯥꯝꯂꯕ ꯑꯁꯥꯝ ꯔꯥꯏꯐꯜꯁ ꯄꯔꯁꯅꯦꯜ ꯑꯃꯗꯤ CRPFꯅ ꯁꯦꯛꯃꯥꯏ ACꯒꯤ ꯃꯅꯨꯡ ꯆꯟꯕ ꯀꯧꯒ꯭ꯔꯨꯛ ꯈꯨꯜꯕꯨ ꯀꯣꯏꯁꯤꯜꯂꯛꯄ ꯍꯧꯔꯛꯄꯗꯒꯤ ꯈꯨꯜ ꯑꯁꯤꯒꯤ ꯃꯩꯔꯥ ꯄꯥꯏꯕꯁꯤꯡꯅ ꯊꯣꯔꯛꯇꯨꯅ ꯑꯀꯟꯕ ꯃꯑꯣꯡꯗ ꯃꯨꯛꯅꯈ꯭ꯔꯦ꯫ ꯑꯗꯨꯕꯨ ꯀꯥꯏꯅꯊꯪꯗ AR ꯑꯃꯁꯨꯡ CRPFꯀꯤ ꯄꯔꯁꯅꯦꯜꯁꯤꯡ ꯑꯗꯨ ꯈꯨꯜ ꯑꯗꯨꯗꯒꯤ ꯍꯟꯗꯣꯛꯈꯤ ꯍꯥꯏꯔꯤ꯫ ꯊꯧꯗꯣꯛ ꯑꯗꯨꯗ ꯍꯛꯊꯦꯡꯅꯅ ꯌꯥꯎꯔꯨꯕ ꯃꯩꯔꯥ ꯄꯥꯏꯕꯤ ꯅꯤꯡꯊꯧꯖꯝ ꯕꯤꯅꯥꯅ ꯍꯥꯏ, ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯉꯥꯏꯍꯥꯛ ꯂꯩꯇꯅ ꯕꯣꯝ ꯅꯣꯡꯃꯩ ꯀꯥꯞꯁꯤꯟꯗꯨꯅ ꯈꯨꯜ ꯑꯁꯤꯗ ꯑꯋꯥꯕ ꯆꯩꯊꯦꯡ ꯄꯤꯗꯨꯅ ꯂꯥꯛꯂꯤ꯫ ꯑꯋꯥꯕ ꯆꯩꯊꯦꯡ ꯄꯤꯗꯨꯅ ꯂꯥꯛꯂꯕ ꯐꯥꯎꯕ ꯈꯥꯡꯗꯨꯅ ꯂꯩꯔꯤꯕ ꯑꯁꯤꯒꯤ ꯃꯊꯛꯇ ꯃꯁꯤꯡ ꯌꯥꯝꯂꯕ ꯑꯁꯥꯝ ꯔꯥꯏꯐꯜꯁ ꯑꯃꯗꯤ CRPF ꯂꯥꯛꯂꯒ ꯂꯧꯕꯨꯛꯇ ꯄꯩꯗꯨꯅ ꯊꯝꯕ ꯆꯔꯨ ꯏꯀꯨꯁꯤꯡ ꯃꯩ ꯊꯥꯕ ꯍꯧꯔꯛꯄꯗꯒꯤ ꯂꯩꯀꯥꯏꯒꯤ ꯃꯩꯔꯥ ꯄꯥꯏꯕꯁꯤꯡꯒ ꯃꯨꯛꯅꯈꯤꯕꯅꯤ꯫ ꯂꯩꯉꯥꯛ ꯄꯥꯏꯔꯤꯕꯁꯤꯡꯗ ꯋꯥꯍꯪ ꯍꯪꯂꯗꯨꯅ ꯃꯍꯥꯛꯅ ꯍꯥꯏ, ꯉꯥꯏꯍꯥꯛ ꯂꯩꯇꯅ ꯀꯧꯒ꯭ꯔꯨꯞ ꯑꯃꯗꯤ ꯊꯪꯅꯅ ꯂꯩꯔꯤꯕ ꯈꯨꯜꯁꯤꯡꯗ ꯏꯇꯠ ꯇꯠꯇꯅ ꯀꯨꯀꯤꯁꯤꯡꯅ ꯂꯥꯟꯗꯥꯔꯛꯂꯤ꯫ ꯆꯤꯡ ꯃꯊꯛꯇ ꯀꯨꯀꯤꯁꯤꯡꯅ ꯂꯦꯞꯄ ꯂꯩꯇꯅ ꯕꯪꯀꯔ ꯁꯥꯖꯤꯜꯂꯛꯄ ꯑꯁꯤꯗꯤ ꯂꯩꯉꯥꯛ ꯄꯥꯏꯔꯤꯕꯁꯤꯡꯗꯤ ꯃꯤꯠ ꯇꯥꯡꯕꯒ ꯄꯥꯡꯈꯛ ꯑꯣꯏꯔꯦ꯫ ꯂꯧꯊꯣꯛꯀꯅꯤ ꯈꯪꯗ꯭ꯔꯦ꯫ ꯑꯗꯨꯒ ꯀꯧꯒ꯭ꯔꯨꯞꯇ ꯏꯆꯥꯁꯤꯡꯅ ꯈꯨꯜ ꯉꯥꯛꯂꯤꯕ ꯑꯁꯤꯗꯅ ꯏꯇꯠ ꯇꯠꯇꯅ ꯑꯁꯥꯝ ꯔꯥꯏꯐꯜꯁꯅ ꯀꯣꯝꯕꯤꯡ ꯑꯣꯄꯔꯦꯁꯟ ꯇꯧꯔꯤꯕ ꯑꯗꯨꯒꯨꯝꯕ ꯀꯨꯀꯤꯁꯤꯡꯅ ꯆꯤꯡ ꯃꯊꯛꯇ ꯂꯩꯔꯤꯕꯁꯤꯡ ꯑꯁꯤ ꯍꯥꯟꯅ ꯀꯣꯝꯕꯤꯡ ꯑꯣꯄꯔꯦꯁꯟ ꯇꯧꯕꯤꯌꯨ꯫ ꯁ꯭ꯄꯣꯔꯠꯁ ꯌꯨꯅꯤꯚꯔꯁꯤꯇꯤ ꯁꯥꯟꯅꯕ ꯑꯥꯔꯃꯤ ꯃꯌꯥꯝ ꯊꯥꯖꯤꯟꯕꯗꯒꯤ ꯑꯥꯔꯃꯤꯅ ꯇꯧꯅꯤꯡꯕꯗ ꯇꯧꯔꯒ ꯂꯩꯔꯤꯕ ꯑꯁꯤ ꯂꯩꯉꯥꯛꯅ ꯃꯤꯠꯌꯦꯡ ꯆꯪꯕꯤꯌꯨ, ꯃꯗꯨ ꯅꯠꯇ꯭ꯔꯕꯗꯤ ꯀꯧꯒ꯭ꯔꯨꯞ ꯑꯁꯤ ꯃꯤꯇꯩ ꯂꯩꯕ ꯉꯝꯒꯗꯕ ꯃꯥꯟꯗ꯭ꯔꯦ ꯍꯥꯏꯅ ꯃꯍꯥꯛꯅ ꯃꯈꯥ ꯇꯥꯅ ꯐꯣꯡꯗꯣꯔꯛꯈꯤ꯫ ꯑꯗꯨꯒ ꯃꯊꯪꯒꯤ ꯑꯞꯗꯦꯠ ꯑꯁꯤꯅ JDU Manipuri ꯌꯨꯠ ꯋꯤꯡꯒꯤ ꯄ꯭ꯔꯁꯤꯗꯦꯟꯠ ꯅꯣꯡꯃꯩꯅ ꯀꯥꯞꯇꯨꯅ ꯍꯥꯠꯅꯕ ꯍꯣꯠꯅꯔꯝꯂꯦ꯫ JDU Manipuri ꯁ꯭ꯇꯦꯠꯀꯤ ꯌꯨꯠ ꯋꯤꯡꯒꯤ ꯄ꯭ꯔꯁꯤꯗꯦꯟꯠ ꯚꯛꯇ ꯔꯥꯖꯄꯨ ꯅꯣꯡꯃꯩ ꯀꯥꯞꯁꯤꯟꯗꯨꯅ ꯍꯥꯠꯅꯕ ꯍꯣꯠꯅꯔꯝꯂꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 8:30ꯔꯣꯝ ꯇꯥꯕꯗ ꯊꯧꯕꯥꯜ ꯗꯤꯁꯇ꯭ꯔꯤꯛꯀꯤ ꯃꯅꯨꯡ ꯆꯟꯕ ꯋꯥꯏꯊꯧ ꯒꯣꯂꯥꯏ ꯃꯄꯥꯗ ꯊꯣꯛꯈꯤꯕꯅꯤ꯫ ꯁꯛꯈꯪꯗꯕꯁꯤꯡꯅ ꯅꯣꯡꯃꯩ ꯀꯥꯞꯁꯤꯜꯂꯛꯄ ꯑꯗꯨꯗ ꯃꯍꯥꯛ ꯃꯁꯥꯗꯤ ꯑꯁꯣꯛ ꯑꯄꯟ ꯅꯪꯍꯧꯗ꯭ꯔꯦ꯫ ꯊꯧꯗꯣꯛ ꯑꯁꯤ ꯚꯛꯇ ꯔꯥꯖꯅ ꯃꯍꯥꯛꯀꯤ i20 car number MN01W5753 ꯑꯃ ꯇꯣꯡꯗꯨꯅ ꯊꯧꯕꯥꯜꯗ ꯂꯩꯕ ꯃꯔꯤ ꯃꯇꯥ ꯑꯃꯒꯤ ꯌꯨꯝꯗ ꯂꯅꯥꯏ ꯊꯕꯛ ꯑꯃ ꯆꯠꯂꯨꯔꯒ ꯍꯜꯂꯛꯄꯒꯤ ꯂꯝꯕꯤꯗ ꯃꯁꯛ ꯈꯪꯗꯕ ꯈꯨꯠꯂꯥꯏ ꯄꯥꯏꯕ ꯕꯣꯂꯦꯔꯣ ꯒꯥꯔꯤ ꯑꯃꯗ ꯇꯥꯟꯅꯔꯛꯄ ꯃꯤꯑꯣꯏ ꯑꯍꯨꯝ ꯂꯣꯝꯅ ꯀꯨꯝꯊꯔꯛꯂꯒ ꯋꯥꯏꯊꯧ ꯒꯣꯂꯥꯏ ꯃꯄꯥꯗ ꯃꯍꯥꯛꯄꯨ ꯈꯥꯝꯗꯨꯅ "ꯅꯪ ꯚꯛꯇ ꯔꯥꯖꯂꯥ?" ꯍꯪꯕꯗ ꯃꯍꯥꯛꯅ ꯀꯤꯕꯗꯒꯤ ꯅꯠꯇꯦ ꯍꯥꯏꯅ ꯈꯨꯝꯈꯤ꯫ ꯑꯗꯨꯕꯨ ꯃꯍꯥꯛꯀꯤ ꯒꯥꯔꯤ ꯃꯅꯨꯡꯗ ꯌꯥꯎꯕ ꯕꯦꯒ ꯑꯃꯗꯒꯤ ꯁꯦꯜ ꯈꯔ ꯂꯧꯔꯕ ꯃꯇꯨꯡꯗ ꯒꯥꯔꯤ ꯑꯗꯨꯗ ꯅꯣꯡꯃꯩ ꯔꯥꯎꯟ ꯀꯌꯥ ꯀꯥꯞꯁꯤꯜꯂꯝꯈꯤ꯫ ꯇꯨꯡꯗ ꯃꯈꯣꯏꯁꯤꯡ ꯑꯗꯨ ꯊꯧꯕꯥꯜ ꯂꯣꯝꯗ ꯈꯣꯡꯂꯩ ꯊꯨꯅ ꯆꯠꯈꯤꯕꯅꯤ ꯍꯥꯏꯔꯤ꯫ ꯅꯣꯡꯃꯩ ꯀꯥꯞꯁꯤꯜꯂꯝꯕ ꯑꯗꯨꯗ ꯃꯍꯥꯛꯀꯤ ꯒꯥꯔꯤꯒꯤ ꯃꯃꯥꯡ ꯊꯪꯕ ꯃꯤꯡꯁꯦꯜ ꯑꯀꯥꯏ ꯑꯇꯣꯏ ꯅꯪꯕꯇ ꯅꯠꯇꯅ ꯃꯅꯤꯡ ꯊꯪꯕ ꯊꯣꯡ ꯑꯃꯗꯤ ꯒ꯭ꯂꯥꯁꯁꯤꯡ ꯑꯀꯥꯏ ꯑꯇꯣꯏ ꯊꯣꯛꯈꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞꯁꯤꯡ ꯀꯨꯀꯤ-ꯖꯣ ꯑꯦꯔꯤꯌꯥꯗ ꯁꯥꯗꯅꯕ ꯇꯛꯁꯤꯟꯈ꯭ꯔꯦ꯫ ꯍꯟꯗꯛꯇ ꯅꯕꯦꯝꯕꯔ 29ꯗ ꯄꯨꯋꯥꯔꯤ ꯑꯣꯏꯈꯤꯕ ꯏꯟꯗꯤꯌꯥ ꯂꯩꯉꯥꯛꯀ ꯄꯥꯝꯕꯩꯒ ꯂꯨꯆꯤꯡꯕ UNLFꯀ ꯋꯥꯔꯤ ꯁꯥꯟꯅꯕ ꯍꯧꯗꯨꯅ ꯅꯥꯀꯜ ꯑꯅꯤꯒꯤ ꯈꯨꯌꯦꯛ ꯄꯤꯅꯈꯤꯕ ꯑꯗꯨ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜꯅ ꯊꯥꯗꯣꯔꯛꯄ ꯆꯦꯔꯣꯜꯗ ꯊꯥꯒꯠꯄ ꯐꯣꯡꯗꯣꯛꯄꯒ ꯂꯣꯏꯅꯅ ꯄꯥꯝꯕꯩꯅ ꯂꯨꯆꯤꯡꯕ UNLFꯀꯤ ꯗꯤꯖꯤꯒꯅꯦꯇꯦꯗ ꯀꯦꯝꯞꯗꯤ ꯀꯨꯀꯤ-ꯖꯣ ꯑꯦꯔꯤꯌꯥꯗ ꯁꯥꯗꯅꯕ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯑꯏꯕ ꯆꯦꯔꯣꯜ ꯏꯗꯨꯅ ꯇꯛꯁꯤꯟꯈ꯭ꯔꯦ꯫ ꯀꯥꯎꯟꯁꯤꯜ ꯑꯁꯤꯒꯤ ꯆꯦꯔꯣꯜ ꯑꯃꯗ ꯍꯥꯏꯔꯤꯕꯗꯤ ꯃꯦ 3ꯗꯒꯤ ꯃꯦꯖꯣꯔꯤꯇꯤ ꯃꯤꯇꯩꯅ ꯀꯥꯡꯂꯨꯞꯀꯤ ꯏꯔꯥꯡ ꯍꯧꯔꯛꯈꯤ꯫ ꯏꯔꯥꯡ ꯑꯁꯤꯅ ꯃꯔꯝ ꯑꯣꯏꯔꯒ ꯃꯤꯇꯩꯅ ꯅꯝꯅ ꯇꯥꯕ ꯃꯐꯝꯗ ꯂꯩꯕ ꯀꯨꯀꯤꯁꯤꯡ ꯂꯩꯕ ꯉꯝꯗꯅ ꯔꯤꯂꯤꯐ ꯀꯦꯝꯞꯇ ꯂꯩꯔꯤ꯫ ꯃꯤꯁꯤ ꯃꯤꯅꯥ ꯀꯌꯥ ꯌꯥꯎꯈ꯭ꯔꯦ꯫ ꯄꯥꯝꯕꯩꯅ ꯂꯨꯆꯤꯡꯕ UNLFꯅ ꯁꯥꯟꯇꯤꯒꯤ ꯋꯥꯔꯤ ꯁꯥꯟꯅꯕꯒꯤ ꯈꯨꯌꯦꯛ ꯄꯤꯅꯈ꯭ꯔꯕ ꯃꯇꯨꯡ ꯑꯣꯔꯒꯅꯥꯏꯖꯦꯁꯟ ꯑꯁꯤꯒꯤ ꯃꯤꯑꯣꯏꯁꯤꯡꯅ ꯕꯐꯔ ꯖꯣꯟ ꯃꯅꯥꯛꯇ ꯂꯩꯕ ꯈꯨꯜꯁꯤꯡꯗ ꯍꯔꯥꯎꯕ ꯐꯣꯡꯗꯣꯛꯄꯒꯤ ꯆꯠꯊꯔꯤꯕ ꯑꯁꯤꯗ ꯀꯨꯀꯤ-ꯖꯣꯁꯤꯡꯅ ꯃꯤꯄꯥꯏꯕ ꯂꯩ꯫ CM N ꯕꯤꯔꯦꯟꯅ ꯗꯤꯖꯤꯒꯅꯦꯇꯦꯗ ꯀꯦꯝꯞ ꯀ꯭ꯋꯥꯊꯥ, ꯖꯤꯔꯤꯕꯥꯝ, ꯀꯛꯆꯤꯡ, ꯃꯣꯔꯦꯗ ꯁꯥꯕ ꯄꯥꯝꯗꯦ, ꯑꯗꯨꯕꯨ ꯀꯛꯆꯤꯡꯗ ꯌꯥꯏ ꯍꯥꯏꯕ ꯋꯥꯐꯝ ꯌꯨꯅꯤꯌꯟ ꯍꯣꯝ ꯃꯤꯅꯤꯁꯇꯔꯗ ꯊꯥꯕ ꯆꯦꯔꯣꯜꯗ ꯍꯥꯏꯕꯒ ꯂꯣꯏꯅꯅ ꯗꯤꯁꯦꯝꯕꯔ 1ꯗꯁꯨ ꯀꯧꯒ꯭ꯔꯨꯞꯇ ꯃꯤꯇꯩꯅ ꯅꯣꯡꯃꯩꯅ ꯀꯥꯞꯁꯤꯜꯂꯛꯈꯤ꯫ ꯄꯥꯝꯕꯩꯅ ꯂꯨꯆꯤꯡꯕ UNLFꯀꯤ ꯈꯨꯠꯂꯥꯏꯁꯤꯡꯁꯨ ꯏꯟꯗꯤꯌꯟ ꯑꯥꯔꯃꯤꯅ ꯄꯥꯏꯕ ꯈꯨꯠꯂꯥꯏ ꯉꯥꯛꯇꯅꯤ ꯍꯥꯏꯅꯁꯨ ꯐꯣꯡꯗꯣꯛꯈꯤ꯫ ꯑꯗꯨꯒ ꯑꯔꯣꯏꯕꯒꯤ ꯑꯞꯗꯦꯠ ꯑꯁꯤꯅ ꯁ꯭ꯇꯦꯠ ꯃꯔꯤꯒꯤ ꯚꯣꯠ ꯃꯁꯤꯡ ꯊꯤꯕ ꯍꯧꯈ꯭ꯔꯦ꯫ BJPꯅ ꯂꯤꯗ ꯇꯧꯗꯨꯅ ꯆꯠꯂꯤ꯫ ꯃꯊꯪ ꯆꯍꯤꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯒꯤ ꯁꯦꯃꯤ ꯐꯥꯏꯅꯦꯜꯅꯤ ꯍꯥꯏꯅ ꯂꯧꯅꯔꯤꯕ ꯃꯃꯥꯡ ꯊꯥꯗ ꯄꯥꯡꯊꯣꯛꯈꯤꯕ ꯁ꯭ꯇꯦꯠ ꯃꯉꯥꯒꯤ ꯏꯂꯦꯛꯁꯟꯒꯤ ꯔꯤꯖꯜꯠ ꯉꯁꯤ ꯑꯌꯨꯛ ꯂꯥꯎꯊꯣꯛꯄ ꯍꯧꯈ꯭ꯔꯦ꯫ ꯁ꯭ꯇꯦꯠ ꯃꯉꯥ ꯔꯥꯖꯁꯊꯥꯟ, ꯃꯙ꯭ꯌ ꯄ꯭ꯔꯗꯦꯁ, ꯆꯇꯤꯁꯒꯔ, ꯇꯦꯂꯪꯒꯅꯥ ꯑꯃꯁꯨꯡ ꯃꯤꯖꯣꯔꯥꯝꯒꯤ ꯏꯂꯦꯛꯁꯟꯒꯤ ꯔꯤꯖꯜꯠ ꯉꯁꯤ ꯑꯌꯨꯛ ꯄꯨꯡ 8 ꯂꯣꯝ ꯇꯥꯕꯗꯒꯤ ꯍꯧꯅ ꯃꯁꯤꯡ ꯊꯤꯕ ꯍꯧꯈ꯭ꯔꯦ꯫ ꯑꯗꯨꯕꯨ ꯃꯤꯖꯣꯔꯥꯝ ꯁ꯭ꯇꯦꯠꯀꯤ ꯑꯣꯏꯅꯗꯤ ꯅꯣꯡꯃꯥꯏꯖꯤꯡ ꯁꯨꯇꯤ ꯑꯣꯏꯕꯅ ꯑꯃꯗꯤ ꯈ꯭ꯔꯤꯁꯇꯤꯌꯟꯁꯤꯡꯒꯤ ꯂꯥꯏꯅꯤꯡ ꯂꯥꯏꯁꯣꯟꯒꯤ ꯊꯧꯔꯝ ꯂꯩꯕꯅ ꯃꯔꯝ ꯑꯣꯏꯔꯒ ꯁ꯭ꯇꯦꯠ ꯑꯗꯨꯒꯤ ꯇꯣꯉꯥꯟ ꯇꯣꯉꯥꯟꯕ CSOꯁꯤꯡꯅ ꯏꯂꯦꯛꯁꯟꯒꯤ ꯚꯣꯠ ꯃꯁꯤꯡ ꯊꯤꯕ ꯌꯩꯊꯣꯛꯅꯕ ECIꯗ ꯋꯥꯀꯠꯂꯛꯄꯗꯒꯤ ꯍꯌꯦꯡ ꯑꯌꯨꯛ ꯄꯨꯡ 8ꯗꯒꯤ ꯊꯤꯕ ꯍꯧꯒꯗꯧꯔꯤ꯫ ꯂꯦꯝꯍꯧꯔꯤꯕ ꯁ꯭ꯇꯦꯠ ꯃꯔꯤ ꯔꯥꯖꯁꯊꯥꯟ, ꯃꯙ꯭ꯌ ꯄ꯭ꯔꯗꯦꯁ, ꯆꯇꯤꯁꯒꯔ ꯑꯃꯗꯤ ꯇꯦꯂꯪꯒꯅꯥꯒꯤ ꯚꯣꯠ ꯃꯁꯤꯡ ꯊꯤꯕ ꯍꯧꯈꯤꯕꯒ ꯂꯣꯏꯅꯅ ꯍꯧꯖꯤꯛ ꯍꯧꯖꯤꯛ ꯐꯥꯎꯕꯗ BJPꯅ ꯁ꯭ꯇꯦꯠ ꯑꯍꯨꯝꯗ ꯂꯤꯗ ꯇꯧꯗꯨꯅ ꯆꯠꯂꯤ ꯍꯥꯏꯔꯤ꯫ ꯔꯥꯖꯁꯊꯥꯟ, ꯃꯙ꯭ꯌ ꯄ꯭ꯔꯗꯦꯁ, ꯆꯇꯤꯁꯒꯔꯗ BJPꯅ ꯂꯤꯗ ꯇꯧꯔꯤ, ꯑꯗꯨꯒ ꯇꯦꯂꯪꯒꯅꯥꯗꯅ ꯀꯣꯡꯒ꯭ꯔꯦꯁꯅ ꯂꯤꯗ ꯇꯧꯔꯤ꯫ ꯆꯇꯤꯁꯒꯔꯒꯤ ꯑꯣꯏꯅ ꯅꯨꯃꯤꯠ ꯌꯨꯡꯕ ꯐꯥꯎꯕꯗ ꯀꯣꯡꯒ꯭ꯔꯦꯁꯅ ꯃꯁꯤꯡ ꯍꯦꯟꯅ ꯆꯠꯂꯝꯕ ꯑꯗꯨ ꯍꯧꯖꯤꯛ BJPꯅ ꯃꯥꯡꯖꯤꯜ ꯊꯥꯗꯨꯅ ꯆꯠꯈ꯭ꯔꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯚꯣꯠ ꯃꯁꯤꯡ ꯊꯤꯕ ꯂꯣꯏꯗꯕꯅ ꯆꯞ ꯆꯥꯕ ꯍꯥꯏꯕ ꯉꯝꯗꯅ ꯂꯩꯔꯤ ꯍꯥꯏꯔꯤ꯫ BJPꯒꯤ ꯑꯣꯏꯅ ꯃꯥꯏ ꯄꯥꯛꯄ ꯑꯁꯤꯗ ꯃꯁꯛ ꯅꯥꯏꯕ ꯍꯥꯟꯅꯒꯤ ꯃꯤꯅꯤꯁꯇꯔ ꯀꯌꯥꯁꯨ ꯌꯥꯎꯔꯤ ꯍꯥꯏꯔꯤ꯫